ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯂꯩꯕꯤ ꯃꯔꯤꯡ ꯈꯨꯜꯗ ꯂꯩꯔꯤꯕ PHCꯗ ꯗꯣꯛꯇꯔ ꯂꯩꯇꯕꯗꯒꯤ ꯈꯨꯟꯖꯥꯁꯤꯡꯅ ꯂꯥꯌꯦꯡꯕ ꯐꯪꯗ꯭ꯔꯦ꯫ ꯆꯤꯐ ꯃꯤꯅꯤꯁꯇꯔ N ꯕꯤꯔꯦꯟꯅ ꯒꯣ ꯇꯨ ꯍꯤꯜꯁꯀꯤ ꯃꯈꯥꯗ ꯆꯤꯡꯒꯤ ꯃꯅꯨꯡ ꯍꯟꯖꯤꯟꯕ ꯃꯐꯝꯁꯤꯡꯗ ꯆꯥꯎꯈꯠ ꯊꯧꯔꯥꯡꯒꯤ ꯊꯕꯛ ꯀꯌꯥ ꯄꯥꯏꯈꯠꯅꯅꯕ ꯍꯣꯠꯅꯔꯕꯁꯨ, ꯇꯦꯡꯅꯧꯄꯜ ꯗꯤꯁꯇ꯭ꯔꯤꯛꯀꯤ ꯃꯅꯨꯡ ꯆꯟꯅ ꯂꯩꯕꯤ ꯃꯔꯤꯡ ꯈꯨꯜꯗ ꯂꯩꯔꯤꯕ ꯈꯨꯜ ꯑꯁꯤꯒꯤ ꯑꯃꯠꯇ ꯉꯥꯏꯔꯕ ꯑꯅꯥ ꯂꯥꯌꯦꯡꯁꯪ ꯄ꯭ꯔꯥꯏꯃꯥꯔꯤ ꯍꯦꯜꯊ ꯁꯕ ꯁꯦꯟꯇꯔ ꯑꯁꯤꯗ ꯗꯣꯛꯇꯔ ꯂꯩꯇꯕꯗꯒꯤ ꯈꯨꯟꯖꯥꯁꯤꯡꯅ ꯃꯇꯝ ꯀꯨꯏꯅ ꯂꯥꯌꯦꯡꯕ ꯐꯪꯗꯅ ꯂꯩꯔꯦ꯫ ꯃꯣꯔꯦ ꯕꯣꯔꯗꯔ ꯇꯥꯎꯟꯗꯒꯤ ꯀꯤꯂꯣꯃꯤꯇꯔ 27 ꯆꯠꯂꯒ ꯂꯩꯔꯤꯕ ꯂꯩꯕꯤ ꯃꯔꯤꯡ ꯈꯨꯜꯗ ꯂꯩꯔꯤꯕ ꯄ꯭ꯔꯥꯏꯃꯥꯔꯤ ꯍꯦꯜꯊ ꯁꯕ ꯁꯦꯟꯇꯔ, PHSC ꯑꯁꯤ ꯁꯔꯀꯥꯔꯒꯤ ꯃꯔꯤ ꯂꯩꯅꯕ ꯑꯣꯊꯣꯔꯤꯇꯤꯅ ꯃꯇꯝ ꯁꯥꯡꯅ ꯌꯦꯡꯁꯤꯟꯕꯤꯗꯅ ꯂꯥꯛꯄꯗꯒꯤ ꯂꯩꯐꯝ ꯊꯣꯛꯄ ꯗꯣꯛꯇꯔꯁꯤꯡ ꯂꯩꯇꯕꯗꯒꯤ ꯈꯨꯟꯖꯥꯁꯤꯡꯅ ꯑꯅꯥ ꯂꯥꯌꯦꯡ ꯐꯪꯗꯕꯒꯤ ꯑꯋꯥꯕ ꯃꯥꯌꯣꯛꯅꯗꯨꯅ ꯂꯥꯛꯄꯅꯤ ꯍꯥꯏꯔꯤ꯫ ꯂꯩꯕꯤ ꯃꯔꯤꯡ ꯈꯨꯜꯒꯤ ꯚꯤꯂꯦꯖ ꯑꯣꯊꯣꯔꯤꯇꯤꯒꯤ ꯁꯦꯀ꯭ꯔꯦꯇꯔꯤ ꯑꯣꯏꯔꯤꯕ K ꯑꯪꯗꯣꯛ ꯃꯔꯤꯡꯒ ꯑꯩꯈꯣꯏꯒꯤ ꯄꯥꯎꯃꯤꯒ ꯎꯅꯗꯨꯅ ꯋꯥꯔꯤ ꯁꯥꯕ ꯃꯇꯝꯗ ꯃꯍꯥꯛꯅ ꯒꯣ ꯇꯨ ꯍꯤꯜꯁꯀꯤ ꯊꯧꯔꯥꯡ ꯄꯥꯏꯈꯠꯂꯕꯁꯨ ꯈꯨꯜ ꯑꯁꯤꯒꯤ ꯑꯅꯥ ꯂꯥꯌꯦꯡꯁꯪ ꯑꯁꯤꯕꯨꯗꯤ ꯉꯁꯤ ꯐꯥꯎꯕ ꯌꯦꯡꯁꯤꯟꯕꯤꯗꯅ ꯍꯨꯟꯗꯣꯛꯇꯨꯅ ꯊꯝꯕꯤꯔꯤꯕ ꯑꯁꯤꯕꯨ ꯄꯦꯟꯗꯕ ꯐꯣꯡꯗꯣꯛꯈꯤ꯫ ꯃꯍꯥꯛꯅ ꯃꯈꯥ ꯇꯥꯅ ꯐꯣꯡꯗꯣꯛꯈꯤꯕꯗ ꯂꯩꯕꯤ ꯃꯔꯤꯡ ꯈꯨꯜꯗ ꯂꯩꯔꯤꯕ PHSC ꯑꯁꯤ ꯁꯔꯀꯥꯔꯅ ꯑꯊꯨꯕ ꯃꯇꯝꯗ ꯄ꯭ꯔꯥꯏꯃꯥꯔꯤ ꯍꯦꯜꯊ ꯁꯦꯟꯇꯔꯒꯤ ꯊꯥꯛꯇ ꯄꯨꯈꯠꯄꯤꯗꯨꯅ ꯃꯇꯤꯛ ꯆꯥꯕ ꯗꯣꯛꯇꯔꯁꯤꯡ, ꯅꯔꯁꯁꯤꯡ, ꯁ꯭ꯇꯥꯐꯁꯤꯡ ꯑꯃꯗꯤ ꯑꯅꯥ ꯂꯥꯌꯦꯡꯕꯗ ꯇꯉꯥꯏ ꯐꯗꯅ ꯆꯪꯒꯗꯕ ꯈꯨꯠꯁꯨ ꯈꯨꯠꯂꯥꯏꯁꯤꯡ ꯁꯨꯅ ꯊꯝꯕꯤꯗꯨꯅ ꯃꯄꯨꯡ ꯐꯥꯕ ꯑꯅꯥ ꯂꯥꯌꯦꯡꯁꯪ ꯑꯃ ꯑꯣꯏꯍꯟꯕꯤꯅꯕꯁꯨ ꯆꯤꯐ ꯃꯤꯅꯤꯁꯇꯔ N ꯕꯤꯔꯦꯟꯒꯤ ꯑꯊꯨꯕ ꯃꯤꯠꯌꯦꯡ ꯆꯪꯕꯤꯌꯨ ꯍꯥꯏꯈꯤ꯫ ꯃꯍꯥꯛꯅ ꯃꯈꯥ ꯇꯥꯈꯤꯕꯗꯤ ꯍꯧꯖꯤꯛ ꯂꯩꯕꯤ ꯃꯔꯤꯡ ꯈꯨꯜ ꯑꯃꯗꯤ ꯑꯀꯣꯏꯕꯗ ꯂꯩꯔꯤꯕ ꯈꯨꯜ ꯃꯥꯄꯜ ꯂꯣꯝꯒꯤ ꯂꯝꯕꯤ ꯊꯣꯡꯒꯤ ꯐꯤꯕꯝ ꯐꯠꯇꯅ ꯂꯩꯔꯤ, ꯃꯁꯤꯁꯨ ꯁꯦꯝꯖꯤꯟꯕꯤꯌꯨ꯫ ꯑꯀꯟꯕ ꯅꯨꯡꯁꯤꯠ ꯂꯥꯛꯄ ꯃꯇꯝꯗ ꯏꯂꯦꯛꯇ꯭ꯔꯤꯛ ꯋꯥꯌꯔꯅꯆꯤꯡꯕ ꯇꯠꯈꯤꯕꯗꯒꯤ ꯆꯌꯣꯜ ꯑꯃ ꯑꯅꯤ ꯃꯩ ꯐꯪꯗꯕꯒꯤ ꯑꯋꯥꯕ ꯌꯥꯝꯅ ꯇꯣꯏꯅ ꯃꯥꯌꯣꯛꯅꯩ꯫ ꯃꯔꯝ ꯑꯗꯨꯅ ꯈꯨꯜ ꯑꯁꯤꯗꯁꯨ ꯁꯣꯂꯥꯔ ꯂꯦꯝꯞꯀꯤ ꯈꯨꯗꯣꯡꯆꯥꯕ ꯐꯪꯍꯟꯕꯤꯗꯨꯅ ꯈꯨꯜꯒꯤ ꯂꯝꯕꯤꯁꯤꯡꯗ ꯁꯣꯂꯥꯔ ꯂꯦꯝꯞ ꯊꯝꯕꯤꯗꯨꯅ ꯅꯨꯃꯤꯗꯥꯡꯒꯤ ꯃꯇꯝꯗ ꯃꯩ ꯐꯪꯗꯕꯒꯤ ꯑꯋꯥꯕ ꯀꯣꯛꯍꯟꯕꯤꯌꯨ ꯍꯥꯏꯈꯤ꯫ ꯅꯥꯀꯜ ꯑꯃꯔꯣꯝꯗꯅ ꯖꯤꯔꯤꯕꯥꯝ ꯍꯣꯔꯇꯤꯀꯜꯆꯔ ꯑꯣꯐꯤꯁ ꯃꯃꯤꯡꯇꯒꯤ ꯑꯣꯏꯅ ꯂꯩꯔꯦ꯫ ꯑꯣꯐꯤꯁ ꯑꯁꯤ ꯂꯩꯕꯒꯤ ꯀꯥꯟꯅꯕ ꯃꯤꯌꯥꯝꯗ ꯐꯪꯍꯟꯕ ꯉꯝꯗ꯭ꯔꯦ꯫ ꯃꯅꯤꯄꯨꯔ ꯁꯔꯀꯥꯔꯅ ꯃꯄꯨꯡ ꯐꯥꯕ ꯔꯦꯚꯤꯅ꯭ꯌꯨ ꯗꯤꯁꯇ꯭ꯔꯤꯛ ꯑꯃ ꯑꯣꯏꯔꯦ ꯍꯥꯏꯅ ꯂꯥꯎꯊꯣꯛꯈ꯭ꯔꯕ ꯖꯤꯔꯤꯕꯥꯝ ꯗꯤꯁꯇ꯭ꯔꯤꯛ ꯑꯁꯤ ꯑꯍꯣꯠꯄ ꯀꯌꯥꯅ ꯃꯄꯨꯡ ꯑꯣꯏꯅ ꯂꯩꯔꯦ꯫ ꯗꯤꯁꯇ꯭ꯔꯤꯛ ꯑꯁꯤꯒꯤ ꯃꯅꯨꯡ ꯆꯟꯅ ꯕꯤꯗ꯭ꯌꯥꯅꯒꯔꯗ ꯂꯩꯔꯤꯕ ꯍꯣꯔꯇꯤꯀꯜꯆꯔ ꯑꯦꯟ ꯁꯣꯏꯜ ꯀꯟꯖꯥꯔꯚꯦꯁꯟ ꯂꯣꯏꯁꯪꯒꯤ ꯃꯈꯥꯗ ꯂꯩꯔꯤꯕ ꯍꯣꯔꯇꯤꯀꯜꯆꯔ ꯑꯣꯐꯤꯁ ꯑꯁꯤ ꯍꯧꯖꯤꯛ ꯃꯃꯤꯡꯇꯒꯤ ꯑꯣꯏꯅ ꯂꯩꯔꯦ꯫ ꯑꯣꯐꯤꯁ ꯑꯁꯤ ꯂꯩꯕꯒꯤ ꯀꯥꯟꯅꯕ ꯖꯤꯔꯤꯕꯥꯝ ꯗꯤꯁꯇ꯭ꯔꯤꯛꯀꯤ ꯄ꯭ꯔꯖꯥꯁꯤꯡꯗ ꯐꯪꯍꯟꯕ ꯉꯝꯗ꯭ꯔꯦ꯫ ꯄꯥꯎꯆꯦ ꯑꯁꯤꯅ ꯐꯪꯕ ꯄꯥꯎꯒꯤ ꯃꯇꯨꯡ ꯏꯟꯅꯗꯤ, ꯖꯤꯔꯤꯕꯥꯝꯗ ꯂꯩꯔꯤꯕ ꯍꯣꯔꯇꯤꯀꯜꯆꯔ ꯑꯣꯐꯤꯁ ꯑꯁꯤ ꯍꯧꯖꯤꯛ ꯂꯩꯐꯝ ꯊꯣꯛꯄ ꯁ꯭ꯇꯥꯐꯁꯤꯡ ꯃꯄꯨꯡ ꯐꯥꯅ ꯂꯩꯇꯦ꯫ ꯑꯣꯐꯤꯁ ꯑꯁꯤꯒꯤ ꯑꯦꯁꯤꯁꯇꯦꯟꯠ ꯍꯣꯔꯇꯤꯀꯜꯆꯔ ꯏꯟꯁꯄꯦꯛꯇꯔ ꯑꯣꯏꯅ ꯊꯧ ꯄꯨꯔꯤꯕ ꯖꯤꯔꯤꯕꯥꯝ ꯃꯆꯥ ꯑꯁꯤꯒꯤ ꯑꯣꯐꯤꯁ ꯑꯁꯤꯗ ꯃꯥꯁꯇꯔ ꯔꯣꯜꯗ ꯆꯧꯀꯤꯗꯥꯔ ꯑꯣꯏꯅ ꯊꯕꯛ ꯇꯧꯔꯤꯕ ꯁ꯭ꯇꯥꯐ ꯑꯅꯤ ꯈꯛꯇꯅ ꯑꯣꯐꯤꯁ ꯑꯁꯤ ꯌꯦꯡꯁꯤꯟꯕꯒꯤ ꯊꯕꯛ ꯇꯧꯗꯨꯅ ꯂꯩꯔꯦ꯫ ꯑꯣꯐꯤꯁ ꯑꯁꯤꯒꯤ ꯃꯀꯣꯛ ꯑꯣꯏꯔꯤꯕ CDOꯁꯨ ꯃꯇꯝ ꯆꯥꯅ ꯑꯣꯐꯤꯁ ꯀꯥꯗꯅ ꯇꯧꯐꯝ ꯊꯣꯛꯄ ꯊꯕꯛ ꯄꯥꯡꯊꯣꯛꯇꯅ ꯂꯩꯔꯦ꯫ ꯆꯌꯣꯜ ꯑꯃꯒꯤ ꯃꯅꯨꯡꯗ ꯑꯅꯤ ꯑꯍꯨꯝꯗꯒꯤ ꯍꯦꯟꯅ ꯑꯣꯐꯤꯁ ꯀꯥꯗꯦ꯫ ꯑꯗꯨꯕꯨ ꯊꯥꯒꯤ ꯇꯂꯕ ꯂꯧꯔꯝꯗꯥꯏ ꯃꯇꯝꯗꯗꯤ ꯁ꯭ꯇꯥꯐꯁꯤꯡ ꯑꯣꯐꯤꯁꯇ ꯂꯥꯛꯏ ꯍꯥꯏꯔꯦ꯫ ꯄꯥꯎ ꯑꯁꯤꯅ ꯍꯥꯏ, ꯍꯣꯔꯇꯤꯀꯜꯆꯔ ꯑꯣꯐꯤꯁ ꯑꯁꯤꯗ ꯂꯩꯔꯤꯕ ꯁ꯭ꯇꯥꯐꯁꯤꯡꯅ ꯃꯇꯝ ꯃꯇꯝꯒꯤ ꯑꯣꯏꯅ ꯍꯩ ꯂꯩ ꯆꯥꯔꯥ ꯀꯌꯥ, ꯍꯥꯏꯕꯗꯤ ꯀꯥꯖꯨ, ꯕꯗꯥꯝ, ꯂꯤꯆꯤ, ꯌꯨꯕꯤ ꯑꯃꯗꯤ ꯅꯦꯝꯕ꯭ꯔꯤꯅꯆꯤꯡꯕ ꯁꯦꯝꯗꯨꯅ ꯖꯤꯔꯤ ꯕꯖꯥꯔꯁꯤꯡꯗ ꯐꯪꯍꯟꯗꯨꯅ ꯍꯩ ꯂꯩꯒꯤ ꯄꯣꯠꯊꯣꯛ ꯃꯔꯥꯡ ꯀꯥꯏꯅ ꯄꯨꯊꯣꯛꯅꯅꯕ ꯍꯣꯠꯅꯔꯕꯁꯨ ꯍꯧꯖꯤꯛ ꯂꯦꯞꯇꯨꯅ ꯂꯩꯔꯦ꯫ ꯃꯃꯥꯡ ꯆꯍꯤ ꯀꯌꯥꯗꯗꯤ ꯍꯣꯔꯇꯤꯀꯜꯆꯔ ꯂꯣꯏꯁꯪ ꯑꯁꯤꯒꯤ ꯃꯈꯥꯗ ꯖꯤꯔꯤꯕꯥꯝꯗ ꯂꯩꯔꯤꯕ ꯅꯨꯄꯥ ꯅꯨꯄꯤ ꯁꯤꯟꯃꯤ 20 ꯂꯣꯝ ꯊꯕꯛ ꯄꯤꯗꯨꯅ ꯍꯩ ꯂꯩ ꯆꯥꯔꯥꯁꯤꯡ ꯁꯦꯝꯕꯒꯤ ꯊꯕꯛ ꯇꯧꯔꯝꯃꯤ꯫ ꯃꯗꯨꯅ ꯑꯇꯥꯕ ꯃꯃꯜꯗ ꯖꯤꯔꯤꯕꯥꯝꯒꯤ ꯄ꯭ꯔꯖꯥꯁꯤꯡꯗ ꯐꯪꯍꯟꯗꯨꯅ ꯍꯩ ꯂꯩ ꯆꯥꯔꯥꯁꯤꯡ ꯄꯥꯛ ꯆꯥꯎꯅ ꯊꯥꯗꯨꯅ ꯄꯣꯠꯊꯣꯛ ꯄꯨꯊꯣꯛꯅꯅꯕ ꯍꯣꯠꯅꯔꯝꯃꯤ꯫ ꯑꯗꯨꯕꯨ ꯍꯧꯖꯤꯛ ꯂꯣꯏꯁꯪ ꯑꯁꯤꯅ ꯑꯁꯤꯕꯒꯨꯝ ꯂꯩꯈꯤꯕꯗꯒꯤ ꯄꯥꯡꯊꯣꯛꯐꯝ ꯊꯣꯛꯄ ꯊꯕꯛ ꯑꯃꯠꯇ ꯄꯥꯡꯊꯣꯛꯇꯅ ꯂꯩꯕꯗꯒꯤ ꯂꯣꯏꯁꯪ ꯑꯁꯤ ꯍꯤꯡꯗꯨꯅ ꯂꯩꯕꯒꯤ ꯀꯥꯟꯅꯕ ꯑꯗꯨ ꯐꯪꯗꯕꯅꯤ ꯍꯥꯏꯔꯦ꯫ ꯄꯥꯎ ꯑꯁꯤꯅ ꯍꯥꯏ, ꯖꯤꯔꯤꯕꯥꯝꯗ ꯂꯩꯔꯤꯕ ꯍꯣꯔꯇꯤꯀꯜꯆꯔ ꯂꯣꯏꯁꯪ ꯑꯁꯤ ꯖꯤꯔꯤꯕꯥꯝ ꯗꯤꯁꯇ꯭ꯔꯤꯛꯀꯤ ꯗꯤꯁꯇ꯭ꯔꯤꯛ ꯑꯦꯗꯃꯤꯅꯤꯁꯇ꯭ꯔꯦꯇꯔ, DC ꯑꯣꯏꯅ ꯊꯧ ꯄꯨꯔꯤꯕ ꯑꯁꯤꯒꯤ ꯅꯥꯇꯣꯟ ꯁꯨꯃꯥꯡꯃꯛꯇꯗ ꯂꯩꯕꯒ ꯃꯥꯟꯅꯔꯤꯕꯅꯤ꯫ ꯑꯗꯨꯕꯨ DCꯅ ꯂꯣꯏꯁꯪ ꯑꯁꯤꯒꯤ ꯍꯧꯖꯤꯛ ꯑꯣꯏꯔꯤꯕ ꯐꯤꯕꯝ ꯑꯁꯤ ꯍꯛꯊꯦꯡꯅꯅ ꯌꯦꯡꯁꯤꯟꯗꯅ ꯁꯔꯀꯥꯔꯒꯤ ꯃꯔꯤ ꯂꯩꯅꯕ ꯃꯀꯣꯛ ꯊꯣꯡꯕꯁꯤꯡꯗ, ꯍꯥꯏꯕꯗꯤ ꯍꯣꯔꯇꯤꯀꯜꯆꯔ ꯃꯤꯅꯤꯁꯇꯔꯗ ꯈꯪꯍꯟꯗꯨꯅ ꯃꯄꯨꯡ ꯐꯥꯕ ꯂꯣꯏꯁꯪ ꯑꯃ ꯑꯣꯏꯅꯕ ꯍꯣꯠꯅꯗꯨꯅ ꯂꯩꯔꯤꯕ ꯑꯁꯤꯁꯨ ꯑꯉꯛꯄ ꯑꯃ ꯑꯣꯏꯔꯦ꯫ ꯑꯊꯨꯕ ꯃꯇꯝꯗ ꯖꯤꯔꯤꯕꯥꯝ DCꯒꯤ ꯑꯊꯨꯕ ꯃꯤꯠꯌꯦꯡ ꯆꯪꯗꯨꯅ ꯑꯁꯤꯕꯒꯨꯝ ꯂꯩꯔꯤꯕ ꯍꯣꯔꯇꯤꯀꯜꯆꯔ ꯑꯣꯐꯤꯁ ꯑꯁꯤ ꯃꯄꯨꯡ ꯐꯥꯅ ꯔꯟ ꯇꯧꯍꯟꯗꯨꯅ ꯂꯣꯏꯁꯪ ꯑꯁꯤ ꯂꯩꯕꯒꯤ ꯀꯥꯟꯅꯕ ꯑꯗꯨ ꯐꯪꯍꯟꯅꯕ ꯍꯣꯠꯅꯐꯝ ꯊꯣꯛꯏ ꯍꯥꯏꯔꯦ꯫ ꯑꯇꯣꯞꯄ ꯄꯥꯎ ꯑꯃꯗꯅ, ꯔꯤꯝꯁꯀꯤ ꯃꯍꯩꯔꯣꯏ ꯑꯊꯣꯛꯄꯝ ꯁꯅꯥꯇꯣꯟ ꯃꯦꯁꯤꯒꯤ ꯑꯁꯦꯡꯕ ꯂꯪꯂꯥ ꯂꯪꯖꯤꯟ ꯄꯨꯊꯣꯛꯎ ꯂꯨꯞ꯫ ꯍꯧꯈꯤꯕ ꯐꯦꯕ꯭ꯔꯨꯋꯥꯔꯤ 15ꯗ ꯈꯨꯔꯥꯏ ꯊꯥꯡꯖꯝ ꯂꯩꯀꯥꯏꯗꯒꯤ ꯔꯤꯝꯁꯇ MBBS ꯃꯉꯥꯁꯨꯕ ꯁꯦꯃꯤꯁꯇꯔ ꯇꯝꯂꯤꯕ ꯃꯍꯩꯔꯣꯏ ꯑꯊꯣꯛꯄꯝ ꯁꯅꯥꯇꯣꯟꯕꯨ ꯌꯥꯝꯅ ꯆꯤꯡꯅꯅꯤꯡꯉꯥꯏ ꯑꯣꯏꯕ ꯃꯑꯣꯡꯗ ꯁꯤꯗꯨꯅ ꯂꯩꯔꯝꯕ ꯃꯦꯁꯤ ꯑꯁꯤꯒꯤ ꯑꯁꯦꯡꯕ ꯂꯪꯂꯥ ꯂꯪꯖꯤꯟ ꯁꯔꯀꯥꯔꯅ ꯄꯨꯊꯣꯛꯀꯗꯕꯅꯤ ꯍꯥꯏꯅ ꯅꯣꯡꯄꯣꯛ ꯂꯩꯉꯥꯛ ꯑꯄꯨꯟꯕ ꯅꯨꯄꯤ ꯂꯨꯞꯅ ꯍꯥꯏꯔꯦ꯫ ꯉꯁꯤ ꯂꯨꯞ ꯑꯁꯤꯅ ꯄ꯭ꯔꯦꯁꯇ ꯊꯣꯛꯂꯛꯄ ꯆꯦ ꯑꯁꯤꯅ ꯍꯥꯏꯔꯤꯕꯗꯤ, ꯃꯅꯤꯄꯨꯔ ꯁꯔꯀꯥꯔ ꯑꯃꯗꯤ ꯔꯤꯝꯁꯀꯤ ꯑꯣꯊꯣꯔꯤꯇꯤꯅ ꯑꯊꯨꯕ ꯃꯇꯝꯗ ꯃꯦꯁꯤ ꯑꯁꯤꯒꯤ ꯂꯪꯂꯥ ꯂꯪꯖꯤꯟ ꯄꯨꯊꯣꯛꯄꯤꯌꯨ꯫ ꯉꯁꯤ ꯐꯥꯎꯕ ꯂꯝꯗꯝꯁꯤꯗ ꯊꯣꯛꯈꯤꯕ ꯃꯤꯁꯤ ꯃꯤꯅꯥ ꯀꯌꯥꯒꯤ ꯑꯆꯨꯝꯕ ꯂꯪꯂꯥ ꯂꯪꯖꯤꯟ ꯀꯌꯥ ꯄꯨꯊꯣꯛꯈꯤꯗꯅ ꯅꯝꯁꯤꯟꯗꯨꯅ ꯊꯝꯈꯤꯕ ꯃꯁꯤꯡ ꯊꯤꯉꯝꯗꯅ ꯂꯩꯈ꯭ꯔꯦ꯫ ꯑꯊꯨꯕ ꯃꯇꯝꯗ ꯃꯤꯍꯥꯠꯄ ꯄꯨꯊꯣꯛꯇꯨꯅ ꯃꯔꯥꯜꯒꯤ ꯃꯇꯨꯡ ꯏꯟꯅ ꯆꯩꯔꯥꯛ ꯄꯤꯌꯨ꯫ ꯄꯣꯁꯠꯃꯣꯔꯇꯦꯝ ꯔꯤꯄꯣꯔꯠ ꯃꯤꯌꯥꯝꯗ ꯈꯪꯍꯜꯂꯨ꯫ ꯁꯅꯥꯇꯣꯟꯒꯤ ꯀꯣꯜ ꯔꯦꯀꯣꯔꯗ ꯏꯃꯨꯡ ꯃꯅꯨꯡ ꯑꯃꯗꯤ ꯃꯃꯥ ꯃꯄꯥꯗ ꯁꯤꯟꯅꯕꯤꯌꯨ꯫ ꯔꯤꯝꯁꯀꯤ CCTV footage ꯄꯨꯂꯤꯁꯇ ꯁꯤꯟꯅꯗꯨꯅ ꯃꯌꯦꯛ ꯁꯦꯡꯅ ꯈꯪꯍꯜꯂꯨ꯫ ꯃꯤꯁꯤ ꯑꯁꯤꯒꯤ ꯃꯇꯥꯡꯗ ꯑꯣꯏꯔꯝꯂꯤꯕ ꯐꯤꯕꯝ ꯑꯁꯤ ꯌꯦꯡꯂꯨꯔꯒꯗꯤ ꯃꯁꯥ ꯃꯊꯟꯇ ꯁꯤꯖꯕ ꯑꯣꯏꯔꯝꯂꯣꯏ꯫ ꯃꯤꯁꯤ ꯑꯁꯤꯒꯤ ꯃꯇꯥꯡꯗ ꯔꯤꯝꯁꯀꯤ ꯑꯣꯊꯣꯔꯤꯇꯤꯅ ꯗꯥꯏꯇ ꯈꯨꯗꯤꯡꯃꯛ ꯄꯨꯒꯗꯕꯅꯤ꯫ ꯃꯈꯥ ꯇꯥꯔꯛꯄ ꯑꯇꯣꯞꯄ ꯄꯥꯎ ꯑꯃꯗꯁꯨ, ꯑꯦꯁꯤꯌꯥꯟ ꯌꯨꯕꯔ ꯗ꯭ꯔꯥꯏꯚꯔꯗ ꯂꯣꯛ ꯈꯨꯖꯤꯜꯂꯨꯕꯒꯤ US ꯅꯨꯄꯤ ꯑꯃ ꯆꯍꯤ 16 ꯖꯦꯜꯗ ꯂꯩꯔꯒꯅꯤ꯫ ꯑꯔꯅꯥ ꯀꯤꯃꯥꯏ ꯀꯧꯕ ꯅꯨꯄꯤ ꯑꯃ ꯃꯥꯁꯛ ꯎꯞꯄ ꯇꯧꯗꯅ ꯎꯁꯤꯠ ꯊꯑꯣꯏꯗꯅ ꯌꯨꯕꯔ ꯗ꯭ꯔꯥꯏꯚꯔ ꯑꯃꯗ ꯂꯣꯛ ꯈꯨꯖꯤꯜꯂꯨꯕꯒꯤ ꯔꯣꯕꯦꯔꯤ ꯑꯃꯁꯨꯡ ꯑꯁꯣꯜꯠ ꯀꯦꯁ ꯃꯥꯌꯣꯛꯅꯔꯦ꯫ ꯂꯣꯏꯅꯅ ꯀꯣꯚꯤꯗ-19 ꯍꯦꯜꯊ ꯑꯣꯔꯗꯔ ꯚꯥꯏꯑꯣꯂꯦꯇꯤꯡ ꯇꯧꯕꯒꯤ ꯔꯤꯄꯣꯔꯠ ꯑꯃꯒꯤ ꯃꯇꯨꯡ ꯏꯟꯅ ꯀꯤꯃꯥꯏꯅ ꯐꯥꯏꯟ ꯑꯣꯏꯅ ꯗꯣꯂꯔ 3,000 ꯊꯤꯈ꯭ꯔꯦ, ꯑꯗꯨꯒ ꯍꯧꯖꯤꯛ ꯆꯍꯤ 16 ꯀꯩꯁꯨꯝꯁꯪꯗ ꯂꯩꯔꯒꯅꯤ꯫ ꯍꯤꯗꯥꯛꯀꯤ ꯃꯃꯜ ꯍꯦꯟꯒꯠꯂꯛꯀꯗꯧꯔꯦ꯫ ꯄꯦꯟꯀꯤꯂꯔ, ꯑꯦꯟꯇꯤꯕꯥꯏꯑꯣꯇꯤꯛ ꯑꯃꯗꯤ ꯑꯇꯩ ꯃꯔꯨꯑꯣꯏꯕ ꯍꯤꯗꯥꯛ ꯂꯥꯡꯊꯛ ꯈꯔꯒꯤ ꯃꯃꯜ ꯍꯦꯟꯒꯠꯂꯛꯄ ꯌꯥꯏ ꯍꯥꯏꯅ ꯔꯤꯄꯣꯔꯠ ꯑꯃꯅ ꯐꯣꯡꯗꯣꯛꯂꯦ꯫ ꯆꯍꯤꯒꯤ ꯑꯣꯏꯅ ꯁꯦꯝꯕ ꯍꯣꯜꯁꯦꯜ ꯄ꯭ꯔꯥꯏꯁ ꯏꯟꯗꯦꯛꯁꯇ ꯑꯍꯣꯡꯕ ꯈꯔ ꯂꯥꯛꯈꯤꯕꯒ ꯂꯣꯏꯅꯅ ꯍꯤꯗꯥꯛ ꯂꯥꯡꯊꯛꯁꯤꯡꯒꯤ ꯃꯃꯜ ꯍꯦꯟꯒꯠꯅꯕꯒꯤ ꯃꯇꯥꯡꯗ ꯁꯦꯟꯇꯔꯅ ꯑꯌꯥꯕ ꯄꯤꯈ꯭ꯔꯕꯅꯤ꯫ ꯍꯤꯗꯥꯛꯀꯤ ꯃꯃꯜ ꯂꯦꯞꯂꯤꯕ ꯅꯦꯁꯅꯦꯜ ꯐꯥꯔꯃꯥꯁ꯭ꯌꯨꯇꯤꯀꯦꯜ ꯄ꯭ꯔꯥꯏꯁꯤꯡ ꯑꯣꯊꯣꯔꯤꯇꯤꯅ ꯍꯥꯏꯈꯤ ꯃꯗꯨꯗꯤ ꯑꯦꯄ꯭ꯔꯤꯜ ꯊꯥꯗꯒꯤ ꯍꯧꯅ ꯃꯔꯨꯑꯣꯏꯕ ꯍꯤꯗꯥꯛ ꯂꯥꯡꯊꯛ ꯈꯔꯒꯤ ꯃꯃꯜ ꯆꯥꯗ 0.5ꯀꯤ ꯆꯥꯡꯗ ꯍꯦꯟꯒꯠꯂꯛꯄ ꯌꯥꯏ꯫ ꯍꯣꯜꯁꯦꯜ ꯄ꯭ꯔꯥꯏꯁ ꯏꯟꯗꯦꯛꯁꯀꯤ ꯃꯇꯨꯡ ꯏꯟꯅ ꯍꯤꯗꯥꯛꯀꯤ ꯃꯃꯜ ꯍꯦꯟꯒꯠꯅꯕ ꯊꯧꯔꯥꯡ ꯂꯧꯈꯠꯂꯛꯄꯅꯤ ꯍꯥꯏꯔꯦ꯫ ꯆꯍꯤ ꯑꯁꯤꯒꯤ ꯑꯣꯏꯅ ꯍꯤꯗꯥꯛ ꯁꯨꯡꯕꯗ ꯁꯤꯖꯤꯟꯅꯕ ꯃꯆꯥꯛꯁꯤꯡꯒꯤ ꯃꯃꯜ ꯆꯥꯗ 15ꯗꯒꯤ ꯆꯥꯗ 20 ꯐꯥꯎꯕ ꯍꯦꯟꯒꯠꯂꯛꯈꯤ꯫ ꯃꯄꯥꯟꯗꯒꯤ ꯂꯩꯕ ꯄꯣꯠꯂꯝ ꯈꯔꯒꯤ ꯃꯃꯜꯁꯨ ꯍꯦꯟꯒꯠꯂꯛꯄ ꯃꯔꯝꯅ ꯃꯔꯨꯑꯣꯏꯕ ꯍꯤꯗꯥꯛ ꯂꯥꯡꯊꯛ ꯈꯔꯒꯤ ꯃꯃꯜ ꯍꯦꯟꯒꯠꯍꯟꯅꯕ ꯊꯧꯔꯥꯡ ꯂꯧꯈꯠꯂꯛꯄꯅꯤ ꯍꯥꯏꯅ ꯔꯤꯄꯣꯔꯠ ꯑꯁꯤꯅ ꯃꯈꯥ ꯇꯥꯅ ꯐꯣꯡꯗꯣꯔꯛꯂꯤ꯫ ꯖꯄꯥꯟꯒꯤ ꯈꯥ ꯅꯣꯡꯄꯣꯛꯇ ꯖ꯭ꯋꯥꯔ ꯀꯟꯅ ꯍꯥꯈ꯭ꯔꯦ꯫ ꯁꯨꯅꯥꯃꯤ ꯋꯥꯔꯅꯤꯡ ꯑꯃꯁꯨ ꯏꯁꯨ ꯇꯧꯈ꯭ꯔꯦ꯫ ꯖꯄꯥꯟꯒꯤ ꯑꯋꯥꯡ ꯅꯣꯡꯄꯣꯛ ꯂꯝꯗꯝꯗ ꯊꯥꯡꯖ ꯅꯨꯃꯤꯠꯇ ꯔꯤꯑꯦꯛꯇꯔ ꯁ꯭ꯀꯦꯜꯗ 7.2 ꯌꯧꯅ ꯖ꯭ꯋꯥꯔ ꯍꯥꯈꯤꯕꯒ ꯂꯣꯏꯅꯅ ꯑꯣꯊꯣꯔꯤꯇꯤꯁꯤꯡꯅ ꯃꯤꯌꯥꯒꯤ ꯄ꯭ꯔꯤꯐꯦꯛꯆꯔꯒꯤꯗꯃꯛꯇ ꯁꯨꯅꯥꯃꯤ ꯊꯣꯛꯂꯛꯄ ꯌꯥꯏ ꯍꯥꯏꯅ ꯋꯥꯔꯅꯤꯡ ꯑꯃꯁꯨ ꯏꯁꯨ ꯇꯧꯈ꯭ꯔꯦ꯫ DPA news ꯑꯦꯖꯦꯟꯁꯤꯅ ꯅꯦꯁꯅꯦꯜ ꯕ꯭ꯔꯣꯗꯀꯥꯁꯇꯔ NHKꯒꯤ ꯔꯤꯄꯣꯔꯠ ꯄꯜꯂꯗꯨꯅ ꯐꯣꯡꯗꯣꯛꯈꯤꯕꯗ, ꯖꯄꯥꯟ ꯃꯦꯇꯣꯔꯣꯂꯣꯖꯤꯀꯦꯜ ꯑꯦꯖꯦꯟꯁꯤꯅ ꯃꯤꯌꯥꯒꯤꯗ ꯃꯤꯇꯔ 1 ꯐꯥꯎꯕ ꯋꯥꯡꯕ ꯁꯨꯅꯥꯃꯤ ꯂꯥꯛꯄ ꯌꯥꯏ ꯍꯥꯏꯅ ꯋꯥꯔꯅꯤꯡ ꯇꯧꯈꯤ꯫ ꯑꯍꯥꯟꯕ ꯁꯨꯅꯥꯃꯤ ꯏꯊꯛ ꯑꯗꯨ ꯏꯁꯦꯅꯣꯃꯥꯀꯤ ꯁꯤꯇꯤꯒꯤ ꯁꯃꯨꯗ꯭ꯔ ꯈꯣꯡꯕꯥꯟ ꯁꯔꯨꯛ ꯌꯧꯔꯛꯈꯤ꯫ ꯋꯥꯔꯅꯤꯡ ꯑꯗꯨꯅ ꯃꯔꯝ ꯑꯣꯏꯗꯨꯅ ꯃꯤꯌꯥꯒꯤꯒꯤ ꯃꯤꯑꯣꯏ ꯈꯔ ꯁꯨꯅꯥꯃꯤ ꯌꯧꯔꯛꯇ꯭ꯔꯤꯉꯩꯒꯤ ꯃꯥꯡ ꯑꯣꯏꯅꯅ ꯈꯔ ꯋꯥꯡꯕ ꯃꯐꯝꯗ ꯀꯥꯈꯠꯅꯈꯤ ꯍꯥꯏꯕꯁꯤ NHKꯒꯤ ꯐꯨꯇꯦꯖꯇ ꯎꯕ ꯐꯪꯈꯤ꯫ ꯈꯨꯗꯛꯀꯤ ꯑꯣꯏꯅ ꯃꯤꯁꯤ ꯃꯤꯅꯥ ꯅꯠꯇ꯭ꯔꯒꯅ ꯌꯨꯝ ꯀꯩꯗ ꯑꯃꯥꯡ ꯑꯇꯥ ꯊꯣꯛꯄꯒꯤ ꯄꯥꯎ ꯐꯪꯈꯤꯗꯦ꯫ ꯖ꯭ꯋꯥꯔ ꯍꯥꯕ ꯑꯗꯨꯗ ꯀꯦꯄꯤꯇꯦꯜ ꯇꯣꯀꯤꯌꯣꯗ ꯕꯤꯜꯗꯤꯡ ꯀꯌꯥ ꯅꯤꯡꯈꯥꯏꯈꯤ꯫ ꯂꯣꯀꯦꯜ ꯃꯇꯝꯗ ꯅꯨꯃꯤꯗꯥꯡꯋꯥꯏꯔꯝ ꯄꯨꯡ 6ꯀ ꯃꯤꯅꯤꯠ 9 ꯇꯥꯕ ꯃꯇꯝꯗ ꯖ꯭ꯋꯥꯔ ꯍꯥꯕ ꯑꯗꯨ ꯊꯣꯛꯂꯛꯈꯤꯕꯅꯤ꯫ ꯃꯗꯨꯒꯤ ꯏꯄꯤꯁꯦꯟꯇꯔꯅ ꯂꯦꯇꯤꯆꯨꯗ ꯗꯤꯒ꯭ꯔꯤ 38.2 ꯅꯣꯔꯊ ꯑꯃꯁꯨꯡ ꯂꯣꯡꯒꯤꯆꯨꯗ ꯗꯤꯒ꯭ꯔꯤ 141.7 ꯏꯁ ꯑꯃꯁꯨꯡ ꯑꯔꯨꯕꯅ ꯀꯤꯂꯣꯃꯤꯇꯔ 80ꯅꯤ꯫ ꯆꯥꯗ 11ꯗ ꯖꯄꯥꯟꯅ ꯃꯦꯒꯅꯤꯆꯨꯗ 9 ꯌꯧꯈꯤꯕ ꯑꯆꯧꯕ ꯖ꯭ꯋꯥꯔ ꯍꯥꯕ ꯑꯃꯒꯤ 10ꯁꯨꯕ ꯀꯨꯝꯑꯣꯟ ꯊꯧꯔꯝ ꯄꯥꯡꯊꯣꯛꯈꯤ꯫ ꯀꯨꯝꯖꯥ 2011ꯗ ꯊꯣꯛꯈꯤꯕ ꯁꯥꯊꯤꯔꯕ ꯖ꯭ꯋꯥꯔ ꯍꯥꯕꯒꯤ ꯊꯧꯗꯣꯛ ꯑꯗꯨꯅ ꯑꯆꯧꯕ ꯁꯨꯅꯥꯃꯤ ꯑꯃ ꯊꯣꯛꯍꯟꯈꯤꯕꯒ ꯂꯣꯏꯅꯅ ꯃꯤꯑꯣꯏ 18,400 ꯂꯣꯝ ꯁꯤꯈꯤ꯫ ꯃꯍꯧꯁꯥꯒꯤ ꯈꯨꯗꯣꯡꯊꯤꯕ ꯊꯧꯗꯣꯛ ꯑꯅꯤꯗꯨꯅ ꯐꯨꯀꯨꯁꯤꯃꯥ ꯗꯥꯏꯆꯤ ꯅ꯭ꯌꯨꯀ꯭ꯂꯤꯌꯔ ꯄꯥꯋꯔ ꯁ꯭ꯇꯦꯁꯟꯗ ꯇ꯭ꯔꯤꯄꯜ ꯃꯦꯜꯠꯗꯥꯎꯟ ꯊꯣꯛꯍꯟꯗꯨꯅ ꯔꯦꯗꯤꯑꯣ ꯑꯦꯛꯇꯤꯚ ꯄꯣꯠꯁꯛ ꯀꯌꯥ ꯃꯐꯝ ꯑꯗꯨꯒꯤ ꯑꯀꯣꯏꯕꯗ ꯊꯥꯗꯣꯔꯛꯈꯤ꯫ ꯅ꯭ꯌꯨꯀ꯭ꯂꯤꯌꯔ ꯏꯃꯔꯖꯦꯟꯁꯤ ꯑꯗꯨꯅ ꯃꯐꯝ ꯑꯗꯨꯒꯤ ꯑꯀꯣꯏꯕꯗ ꯂꯩꯔꯤꯕ ꯃꯤꯑꯣꯏ ꯂꯤꯁꯤꯡ ꯆꯥ ꯀꯌꯥ ꯃꯌꯨꯝ ꯃꯀꯩ ꯊꯥꯗꯣꯛꯇꯨꯅ ꯂꯥꯟꯖꯦꯟꯅꯈꯤ꯫ ꯖꯄꯥꯟ ꯑꯁꯤ ꯇꯦꯛꯇꯣꯅꯤꯛ ꯄ꯭ꯂꯦꯠ ꯑꯍꯨꯝꯒꯤ ꯇꯥꯏꯅꯐꯝꯗ ꯂꯩꯗꯨꯅ ꯖ꯭ꯋꯥꯔ ꯀꯥ ꯍꯦꯟꯅ ꯍꯥꯒꯟꯕ ꯂꯩꯕꯥꯛ ꯑꯃ ꯑꯣꯏꯔꯤ꯫ ꯂꯩꯕꯥꯛ ꯑꯁꯤꯗ ꯑꯦꯛꯇꯤꯚ ꯚꯣꯜꯀꯦꯅꯣ 100 ꯂꯩ꯫ ꯅꯥꯀꯜ ꯑꯃꯔꯣꯝꯗ, ꯍꯩꯔꯣꯛ ꯀꯦꯟꯗ꯭ꯔꯗ BJPꯒꯤ ꯆꯤꯐ ꯑꯦꯖꯦꯟꯠ ꯌꯥꯎꯅ ꯌꯨꯝꯊꯣꯡ 46ꯀꯤ ꯚꯣꯇꯔ 156 ꯀꯣꯡꯒ꯭ꯔꯦꯁꯇ ꯌꯥꯎꯈ꯭ꯔꯦ꯫ ꯍꯩꯔꯣꯛ ꯀꯦꯟꯗ꯭ꯔꯒꯤ ꯀꯨꯝꯖꯥ 2017ꯀꯤ ꯖꯦꯅꯔꯦꯜ ꯏꯂꯦꯛꯁꯟꯗ BJPꯒꯤ ꯆꯤꯐ ꯑꯦꯖꯦꯟꯠ M ꯔꯥꯖꯃꯅꯤ ꯌꯥꯎꯅ ꯄꯣꯂꯤꯡ ꯅꯝꯕꯔ 33/22ꯒꯤ ꯌꯨꯝꯊꯣꯡ 46ꯀꯤ ꯚꯣꯇꯔ 156 ꯏꯟꯗꯤꯌꯟ ꯅꯦꯁꯅꯦꯜ ꯀꯣꯡꯒ꯭ꯔꯦꯁ, INCꯗ ꯌꯥꯎꯈ꯭ꯔꯦ꯫ ꯉꯁꯤ ꯍꯩꯔꯣꯛ ꯀꯦꯟꯗ꯭ꯔꯒꯤ ꯃꯅꯨꯡ ꯆꯟꯅ ꯂꯩꯕ ꯍꯩꯔꯣꯛ ꯄꯥꯔꯠ 1 ꯍꯩꯇꯨꯞꯄꯣꯛꯄꯤꯒꯤ ꯄꯣꯂꯤꯡ ꯅꯝꯕꯔ 33/22ꯒꯤ ꯌꯨꯝꯊꯣꯡ 46ꯀꯤ ꯚꯣꯇꯔ 156 ꯍꯧꯖꯤꯛ ꯍꯧꯖꯤꯛ BJPꯒꯤ MLA ꯑꯣꯏꯔꯤꯕ TH Radheshyam ꯊꯥꯗꯣꯛꯇꯨꯅ ꯍꯥꯟꯅꯒꯤ INCꯒꯤ ꯄ꯭ꯔꯦꯁꯤꯗꯦꯟꯠ M ꯑꯣꯒꯦꯟꯗ꯭ꯔꯣꯒ ꯄꯨꯟꯅ ꯆꯠꯃꯤꯟꯅꯈ꯭ꯔꯦ꯫ ꯉꯁꯤ ꯔꯥꯖꯃꯅꯤꯒꯤ ꯁꯪꯒꯥꯏꯗ ꯄꯥꯡꯊꯣꯛꯄ ꯍꯣꯝ ꯀꯃꯤꯡ ꯁꯦꯔꯦꯃꯣꯅꯤ ꯑꯃꯗ M ꯑꯣꯒꯦꯟꯗ꯭ꯔꯣꯅ ꯍꯥꯏ, ꯍꯤꯡꯁꯤ ꯑꯃꯁꯨꯡ ꯍꯤꯡꯍꯟꯁꯤ ꯍꯥꯏꯕꯒꯤ ꯄꯥꯟꯗꯝꯗ ꯋꯥꯈꯜ ꯃꯥꯟꯅꯕ ꯃꯌꯥꯝ ꯄꯨꯟꯃꯤꯟꯅꯗꯨꯅ ꯑꯩꯈꯣꯏꯒꯤ ꯏꯔꯝꯗꯝ ꯃꯅꯤꯄꯨꯔ ꯑꯁꯤ ꯍꯩꯔꯣꯛ ꯀꯦꯟꯗ꯭ꯔ ꯁꯦꯝꯒꯠ ꯁꯥꯒꯠꯄꯗ ꯃꯔꯨꯑꯣꯏꯕ ꯋꯥꯈꯜ ꯂꯩꯕ ꯃꯤ ꯀꯌꯥ ꯃꯊꯧ ꯇꯥꯔꯛꯄ, ꯑꯩꯈꯣꯏꯗ ꯃꯄꯨꯡ ꯐꯥꯅ ꯂꯩꯔꯝꯕ ꯑꯗꯨ ꯑꯅꯧ ꯑꯅꯧꯕ ꯋꯥꯈꯜ ꯂꯩꯕ ꯀꯌꯥ M ꯔꯥꯖꯃꯅꯤꯒꯨꯝꯕ ꯀꯌꯥ ꯆꯪꯕꯤꯔꯛꯇꯨꯅ ꯍꯥꯟꯅ ꯂꯩꯖꯔꯤꯕ ꯍꯩꯔꯣꯛ ꯕ꯭ꯂꯣꯛ ꯀꯣꯡꯒ꯭ꯔꯦꯁ ꯄꯥꯔꯇꯤꯗ ꯄꯨꯟꯅ ꯆꯠꯃꯤꯟꯅꯗꯨꯅ ꯑꯅꯧꯕ ꯍꯩꯔꯣꯛ ꯀꯦꯟꯗ꯭ꯔ ꯑꯃ ꯑꯅꯧꯕ ꯃꯅꯤꯄꯨꯔ ꯍꯥꯏꯕꯒꯤ ꯃꯪꯂꯥꯟ ꯑꯗꯨ ꯉꯁꯤ ꯎꯔꯦ꯫ ꯃꯈꯥ ꯇꯥꯕ ꯑꯇꯣꯞꯄ ꯄꯥꯎ ꯑꯃꯗꯅ, ꯂꯝꯗꯝ ꯑꯁꯤꯒꯤ ꯃꯤꯑꯣꯏ ꯈꯔꯗꯤ ꯋꯥꯔꯛꯄꯒꯤ ꯃꯊꯧ ꯇꯥꯔꯦ, CM꯫ ꯆꯍꯤ ꯑꯁꯤꯗ ꯃꯅꯤꯄꯨꯔꯗ ꯂꯤꯂꯥ ꯇꯧꯗ꯭ꯔꯒ, ꯊꯥꯕꯜ ꯇꯧꯗ꯭ꯔꯒ ꯑꯩꯈꯣꯏ ꯁꯤꯒꯗꯕ ꯅꯠꯇꯦ꯫ ꯀꯣꯚꯤꯗ-19ꯒꯤ ꯑꯅꯤꯁꯨꯕ ꯋꯦꯕ ꯑꯁꯤ ꯑꯩꯈꯣꯏ ꯄꯨꯝꯅꯃꯛꯅ ꯊꯤꯡꯅꯕ ꯍꯣꯠꯅꯃꯤꯟꯅꯁꯤ꯫ ꯂꯝꯗꯝ ꯑꯁꯤꯗ ꯂꯩꯔꯤꯕ ꯃꯤꯑꯣꯏ ꯈꯔꯗꯤ ꯋꯥꯔꯛꯄꯒꯤ ꯗꯔꯀꯥꯔ ꯂꯩꯔꯦ ꯍꯥꯏꯅ ꯆꯤꯐ ꯃꯤꯅꯤꯁꯇꯔ N ꯕꯤꯔꯦꯟꯅ ꯐꯣꯡꯗꯣꯛꯈ꯭ꯔꯦ꯫ ꯋꯥꯐꯝ ꯑꯁꯤ ꯉꯁꯤ ꯍꯩꯉꯥꯡ ꯀꯦꯟꯗ꯭ꯔꯒꯤ ꯃꯅꯨꯡ ꯆꯟꯅ ꯂꯩꯕ ꯀꯣꯟꯊꯥ ꯂꯤꯇꯔꯦꯔꯤ ꯑꯦꯟ ꯁ꯭ꯄꯣꯔꯇꯤꯡ ꯀ꯭ꯂꯕꯀꯤ ꯅꯧꯅ ꯁꯥꯕ ꯁꯪꯂꯦꯟ ꯑꯃ CRPFꯀꯤ ꯁꯤꯚꯤꯛ ꯑꯦꯛꯁꯟ ꯄ꯭ꯔꯣꯒ꯭ꯔꯥꯝꯒꯤ ꯃꯈꯥꯗ ꯁꯪꯒꯥꯕꯒꯤ ꯊꯧꯔꯝꯗ ꯆꯤꯐ ꯒꯦꯁ꯭ꯠꯀꯤ ꯋꯥꯔꯣꯜ ꯄꯤꯔꯗꯨꯅ ꯆꯤꯐ ꯃꯤꯅꯤꯁꯇꯔ ꯑꯦꯟ ꯕꯤꯔꯦꯟꯅ ꯐꯣꯡꯗꯣꯛꯈꯤꯕꯅꯤ꯫ CMꯅ ꯃꯈꯥ ꯇꯥꯈꯤꯕꯗꯤ, ꯐ꯭ꯔꯤꯗꯝ ꯑꯣꯐ ꯁ꯭ꯄꯤꯆ ꯂꯩ ꯍꯥꯏꯗꯨꯅ ꯁꯣꯁꯤꯌꯦꯜ ꯃꯦꯗꯤꯌꯥꯗ ꯃꯔꯝ ꯆꯥꯗꯕ ꯋꯥ ꯀꯌꯥ ꯉꯥꯡꯗꯨꯅ ꯏꯔꯥꯡ ꯁꯥꯒꯠꯅꯕ ꯍꯣꯠꯅꯕ ꯃꯤꯑꯣꯏ ꯈꯔ ꯂꯩꯔꯦ꯫ ꯃꯤꯑꯣꯏ ꯈꯔ ꯑꯁꯤ ꯋꯥꯔꯛꯄ ꯃꯊꯧ ꯇꯥꯔꯦ ꯍꯥꯏꯈꯤ꯫ ꯑꯁꯥꯝꯗ ꯀꯣꯚꯤꯗ-19ꯒꯤ SOP ꯂꯩ꯫ SOP ꯑꯁꯤ ꯑꯁꯥꯝꯒꯤ ꯃꯤꯌꯥꯝꯅ ꯉꯥꯛꯅ ꯆꯠꯂꯦ꯫ ꯃꯅꯤꯄꯨꯔ ꯃꯤꯌꯥꯝꯅꯁꯨ ꯂꯝꯗꯝ ꯑꯁꯤꯒꯤ ꯁꯔꯀꯥꯔꯅ ꯁꯦꯝꯂꯤꯕ SOP ꯑꯗꯨ ꯉꯥꯛꯅ ꯆꯠꯇꯨꯅ ꯀꯣꯚꯤꯗ-19 ꯉꯥꯛꯅꯅꯕ ꯍꯣꯠꯅꯁꯤ꯫ ꯆꯥꯎꯈꯠꯄ ꯂꯝꯗꯝ ꯑꯃ ꯑꯣꯏꯍꯟꯕꯗ ꯃꯀꯣꯛ ꯊꯣꯡꯕꯁꯤꯡꯅ ꯑꯆꯨꯝꯕ ꯊꯕꯛ ꯇꯧꯕ ꯆꯪꯉꯤ꯫ ꯂꯝꯗꯝ ꯑꯁꯤꯗ ꯅꯣꯡꯃ ꯀꯥꯡꯗꯅ ꯃꯤꯍꯥꯠ ꯃꯤꯄꯨꯟꯒꯤ ꯊꯧꯗꯣꯛ ꯊꯣꯛꯂꯝꯕ ꯑꯗꯨ ꯉꯁꯤꯗꯤ ꯊꯣꯛꯈꯤꯗ꯭ꯔꯦ꯫ BJPꯒꯤ ꯁꯔꯀꯥꯔ ꯑꯁꯤ ꯂꯩꯕꯥꯛ ꯃꯤꯌꯥꯝꯒꯤ ꯄꯨꯟꯅ ꯆꯠꯃꯤꯟꯅꯕ ꯑꯃꯗꯤ ꯃꯤꯌꯥꯝꯒꯤꯗꯃꯛꯇ ꯑꯐꯕ ꯊꯕꯛ ꯇꯧꯕ ꯁꯔꯀꯥꯔꯅꯤ꯫ ꯃꯁꯤꯗ ꯔꯥꯖꯅꯤꯇꯤ ꯀꯔꯤꯅꯣ ꯍꯥꯏꯕꯗꯨ ꯈꯪꯕ ꯃꯤꯑꯣꯏ ꯈꯔꯅ ꯉꯥꯡꯕ ꯌꯥꯏ, ꯆꯩꯕ ꯌꯥꯏ ꯍꯥꯏꯗꯨꯅ ꯁꯔꯀꯥꯔ ꯑꯁꯤꯕꯨ ꯍꯨꯟꯗꯨꯅ ꯉꯥꯡꯕ ꯑꯁꯤ ꯃꯔꯝ ꯆꯥꯗꯦ ꯍꯥꯏꯈꯤ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯃꯗꯤ ꯐꯦꯁꯕꯨꯛ ꯄꯦꯖ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯕ ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫